ꯑꯕꯦꯝꯅ ꯑꯁ ꯌꯥꯔꯦꯗ ꯆꯠꯂꯁꯤ ꯍꯅꯤꯃꯨꯟ ꯆꯠꯄꯗꯨ ꯃꯉꯥꯏꯔꯦ ꯑꯩꯒ ꯇꯣꯟꯒ ꯂꯩꯔꯒꯦ ꯌꯥꯔꯦ ꯀꯅꯥꯝꯇ ꯀꯤꯗꯦ ꯔꯣꯖꯔꯅ ꯑꯩ ꯒꯙꯥ ꯃꯈꯣꯏ ꯃꯔꯤ ꯈꯛꯇ ꯅꯠꯇꯦ ꯑꯇꯣꯞꯄ ꯕꯣꯗꯤꯒꯥꯔꯗ ꯒꯥꯔꯤ ꯑꯃꯁꯨ ꯌꯥꯎꯔꯤꯕꯅꯤ ꯇꯣꯜ ꯂꯧꯔꯒ ꯃꯈꯣꯏ ꯎꯔꯈꯨꯜꯗ ꯍꯥꯏꯊꯔꯛꯏ ꯄꯨꯡ ꯈꯔꯒꯤ ꯃꯇꯨꯡꯗ ꯄꯟꯊꯨꯡꯐꯝ ꯌꯧꯔꯝꯃꯤ ꯖꯦꯀꯣꯕꯅ ꯁꯤꯗ ꯂꯩꯗꯣꯏꯅꯦ ꯑꯗꯣ ꯅꯣꯏꯕꯨ ꯆꯤꯡ ꯀꯥꯕ ꯉꯝꯒꯗ꯭ꯔꯥ ꯑꯕꯦꯝꯅ ꯉꯝꯅꯤ ꯇꯥꯃꯣ ꯇꯣꯟꯅ ꯇꯥꯃꯣ ꯀꯌꯥꯝ ꯋꯥꯡꯒꯦ ꯍꯥꯏꯗꯤ ꯁꯤꯔꯣꯏ ꯂꯤꯂꯤ ꯍꯧꯕ ꯃꯐꯝꯗꯣ ꯖꯦꯀꯣꯕꯅ ꯈꯔꯗꯤ ꯋꯥꯡꯉꯤ ꯄꯣꯊꯥ ꯀꯥꯎꯔꯁꯤ ꯃꯈꯣꯏ ꯂꯣꯏꯅꯃꯛ ꯄꯣꯠ ꯆꯩꯁꯤꯡꯗꯨ ꯇꯨꯝꯕꯨꯡꯅꯔꯒ ꯆꯤꯡ ꯀꯥꯕ ꯍꯧꯔꯛꯏ ꯅꯨꯄꯤ ꯑꯅꯤꯗꯨꯗꯤ ꯗꯤꯌꯦꯁꯨ ꯐꯖꯕꯅꯤꯅ ꯋꯥꯕꯅ ꯂꯣꯏꯔꯕꯅꯤ ꯇꯣꯟꯅ ꯊꯝꯃꯣ ꯌꯥꯝ ꯋꯥꯔꯦ ꯉꯥꯏꯍꯥꯛꯇ ꯄꯣꯊꯥꯈꯤꯁꯦ ꯔꯣꯖꯔꯅ ꯑꯩ ꯄꯣꯕꯤꯌꯨꯔꯣ ꯇꯣꯟꯅ ꯉꯝꯒꯗ꯭ꯔꯥ ꯍꯥ ꯉꯝꯅꯤ ꯑꯁꯦꯡꯕ꯭ꯔꯣ ꯐꯥꯒꯤꯔꯣ ꯃꯇꯣꯟ ꯌꯧꯅ ꯄꯣꯒꯗꯕꯅꯦ ꯄꯣꯔ ꯂꯣꯏꯔꯦ ꯀꯩꯅꯣ ꯖꯦꯀꯣꯕꯅ ꯍꯩ ꯔꯣꯖꯔ ꯇꯣꯟ ꯋꯥꯊꯤ ꯇꯧꯅꯣ ꯉꯥꯏꯍꯥꯛ ꯄꯣꯊꯥꯔꯣ ꯑꯗꯨꯒ ꯇꯥꯃꯣ ꯈꯨꯠ ꯁꯝꯕꯤꯔꯒꯦ ꯃꯈꯣꯏ ꯉꯥꯏꯍꯥꯛ ꯄꯣꯊꯥꯔꯒ ꯑꯃꯨꯛ ꯀꯥꯅꯕ ꯁꯦꯝ ꯁꯥꯔꯝꯃꯤ ꯖꯦꯀꯣꯕꯅ ꯇꯣꯟ ꯂꯥꯎ ꯍꯣꯏ ꯇꯥꯃꯣ ꯃꯈꯣꯏ ꯑꯅꯤ ꯈꯨꯠ ꯁꯝꯅꯔꯒ ꯀꯥꯈꯤꯕꯗꯨ ꯎꯕꯗ ꯔꯣꯖꯔꯅ ꯑꯣꯏ ꯂꯥꯛꯑꯣꯗꯅ ꯑꯕꯦꯝ ꯃꯊ꯭ꯋꯥꯏ ꯈꯔꯗꯤ ꯅꯨꯡꯉꯥꯏꯖꯔꯝꯗꯦ ꯃꯗꯨ ꯎꯕꯗ ꯔꯣꯖꯔꯅ ꯅꯪꯁꯨ ꯃꯆꯟꯅꯨꯄꯤꯅ ꯈꯟꯖꯕꯅꯦ ꯑꯗꯨꯕꯨ ꯋꯥꯔꯛꯄ ꯇꯟꯖꯥꯗꯗꯤ ꯄꯣꯛꯃꯤꯟꯅꯕꯅ ꯍꯦꯜꯂꯛꯄ ꯇꯥꯕꯅꯦ ꯀꯩꯁꯨ ꯈꯜꯂꯨꯅꯨꯗ ꯂꯥꯎ ꯑꯩ ꯁꯝꯕꯤꯔꯒꯦ ꯔꯣꯖꯔꯅ ꯍꯥꯏꯔꯤꯕꯗꯨ ꯑꯕꯦꯝꯁꯨ ꯆꯨꯝꯃꯤ ꯈꯜꯂꯗꯨꯅ ꯃꯈꯣꯏ ꯑꯅꯤꯁꯨ ꯈꯨꯠ ꯁꯝꯅꯔꯒ ꯀꯥꯃꯤꯟꯅꯔꯛꯏ ꯃꯅꯤꯡ ꯑꯣꯟꯊꯣꯛꯂꯒ ꯌꯦꯡꯂꯛꯄꯗ ꯇꯣꯟꯗꯨ ꯈꯤꯇꯪꯗꯤ ꯅꯨꯡꯉꯥꯏꯇꯕ ꯐꯥꯎꯖꯔꯝꯃꯤ ꯑꯗꯨꯕꯨ ꯀꯔꯤꯗꯤ ꯎꯄꯥꯏ ꯂꯩ ꯔꯣꯖꯔꯗꯤ ꯑꯕꯦꯝꯒꯤꯅꯤ ꯈꯟꯗꯣꯛꯂꯒ ꯃꯍꯥꯛ ꯄꯦꯟꯊꯣꯛꯆꯔꯝꯃꯤ ꯎꯆꯤꯟꯅꯥꯆꯤꯟꯅ ꯃꯊꯛ ꯌꯧꯔꯛꯇꯨꯅ ꯃꯈꯣꯏ ꯑꯃꯨꯛ ꯄꯣꯊꯥꯔꯝꯃꯤ ꯇꯣꯟꯅ ꯂꯤꯂꯤ ꯑꯃ ꯎꯔꯛꯄꯗ ꯑꯌꯥ ꯚꯥꯏ ꯂꯥꯛꯑꯣ ꯇꯨ ꯁꯤꯔꯣꯏ ꯂꯤꯂꯤ ꯑꯃ ꯁꯥꯠꯂꯦ ꯑꯕꯦꯝꯁꯨ ꯋꯥꯕꯒ ꯂꯣꯏꯅ ꯐꯈ꯭ꯔꯦ ꯑꯃꯨꯛꯇ ꯑꯁꯦꯡꯕꯗ ꯎꯗ꯭ꯔꯤꯕ ꯂꯩ ꯑꯃ ꯎꯔꯨꯕꯗ ꯌꯥꯝꯅ ꯍꯔꯥꯎꯖꯔꯝꯃꯤ ꯅꯨꯄꯤꯒꯤ ꯍꯧꯅꯕꯤ ꯑꯅꯤꯗꯣ ꯃꯥꯒꯤ ꯐꯣꯟ ꯂꯧꯊꯣꯛꯂꯒ ꯀꯥꯞꯄ ꯍꯧꯔꯛꯏ ꯄꯣꯁꯀ ꯇꯧꯔꯗꯅ ꯃꯈꯣꯏ ꯑꯅꯤ ꯎꯕꯗ ꯅꯨꯄꯥ ꯑꯅꯤꯗꯨꯁꯨ ꯅꯣꯛꯆꯔꯝꯃꯤ ꯆꯥꯛꯊꯣꯡꯕꯤꯅ ꯍꯥꯞꯄꯤꯔꯛꯄ ꯆꯥꯅ ꯊꯛꯅꯕꯁꯤꯡꯗꯨ ꯅꯨꯄꯥ ꯑꯅꯤꯗꯨꯅ ꯑꯣꯏꯅ ꯆꯥꯅꯕ ꯁꯦꯝ ꯁꯥꯔꯝꯃꯤ ꯑꯌꯨꯛꯇꯒꯤ ꯀꯔꯤꯝꯇ ꯆꯥꯔꯛꯇ꯭ꯔꯤꯕ ꯅꯨꯄꯤ ꯑꯅꯤꯗꯨ ꯃꯐꯝꯗꯨꯒꯤ ꯐꯖꯕꯗꯨ ꯎꯕꯗ ꯆꯥꯛ ꯂꯥꯝꯕꯒ ꯐꯥꯎꯔꯝꯗꯦ ꯇꯣꯟꯅ ꯑꯩꯈꯣꯏ ꯇꯥꯃꯣꯁꯦ ꯂꯛꯅꯒꯤ ꯌꯦꯡꯉꯨ ꯑꯗꯨ ꯍꯥꯏꯔꯒ ꯋꯥꯡꯂꯕ ꯆꯤꯡ ꯃꯇꯣꯜ ꯑꯗꯨꯗ ꯂꯦꯞꯄꯒ ꯀꯟꯅ ꯂꯥꯎꯔꯛꯏ ꯀꯃꯥꯟꯗꯣ ꯖꯦꯀꯣꯕ ꯁꯥꯊꯤꯕ ꯍꯧꯖꯤꯛꯇꯤ ꯎꯆꯤ ꯑꯣꯜꯂꯦ ꯍꯥ ꯑꯕꯦꯝꯁꯨ ꯄꯨꯛꯂꯤ ꯄꯥꯏꯔꯒ ꯅꯣꯛꯏ ꯖꯦꯀꯣꯕꯅ ꯀꯌꯥ ꯎꯁꯤꯠꯇ꯭ꯔꯤꯕ ꯑꯉꯥꯡꯅ ꯌꯦꯡꯉꯣ ꯔꯣꯖꯔꯁꯨ ꯃꯈꯥꯗ ꯑꯣꯜꯂꯒ ꯅꯣꯛꯏ ꯑꯕꯦꯝꯅ ꯑꯩ ꯑꯃꯨꯛ ꯂꯥꯎꯒꯦ ꯌꯦꯡꯉꯣ ꯔꯣꯖꯔ ꯅꯨꯄꯤꯅ ꯌꯥꯕꯤꯗꯕꯣ ꯔꯣꯖꯔꯁꯨ ꯐꯨꯛ ꯍꯧꯒꯠꯂꯒ I love you ꯖꯦꯀꯣꯕꯅ ꯅꯥꯀꯣꯡ ꯗ꯭ꯔꯝꯁꯦ ꯀꯥꯏꯗꯧꯔꯦ ꯂꯨꯛ ꯍꯟꯅꯔꯁꯦ ꯃꯈꯣꯏ ꯑꯍꯨꯝꯗꯨ ꯅꯣꯛꯅ ꯖꯦꯀꯣꯕꯀꯤ ꯃꯅꯥꯛꯇ ꯂꯥꯛꯏ ꯖꯦꯀꯣꯕꯅ ꯆꯥꯗꯧꯕ ꯆꯥꯔꯒ ꯁꯠ ꯃꯈꯥꯗ ꯀꯨꯝꯈ꯭ꯔꯁꯦ ꯄꯨꯡꯁꯤ ꯊꯦꯡꯖꯤꯜꯂꯛꯑꯦ ꯕꯨꯠ ꯕ꯭ꯔꯦꯗ ꯌꯥꯝ ꯂꯩꯕꯅꯦ ꯅꯨꯄꯤ ꯑꯅꯤꯗꯨ ꯄꯥꯈꯠꯅ ꯑꯣꯏꯃ ꯇꯥꯃꯣ ꯖꯦꯀꯣꯕ ꯀꯩꯁꯨ ꯃꯣꯡ ꯍꯥꯗꯅ ꯐꯥꯒꯤ ꯅꯠꯇꯦ ꯑꯩꯅ ꯍꯥꯏꯁꯦ ꯅꯨꯄꯤ ꯑꯅꯤꯃꯛ ꯆꯥꯛꯇꯨ ꯁꯠ ꯆꯥꯔꯝꯃꯤ ꯑꯇꯣꯞꯄ ꯃꯤꯑꯣꯏ ꯈꯔꯁꯨ ꯂꯥꯛꯇꯨꯅ ꯃꯐꯝꯗꯨꯕꯨ ꯌꯦꯡꯂꯝꯃꯤ ꯇꯟꯖꯥꯗꯨꯗ ꯐꯣꯟꯒꯤ ꯅꯦꯠꯋꯥꯛꯁꯨ ꯑꯃꯠꯇ ꯐꯪꯗꯕꯅ ꯕꯣꯗꯤꯒꯥꯔꯗ ꯑꯃꯅ ꯃꯊꯛꯇ ꯕ꯭ꯂꯦꯡ ꯐꯥꯌꯔ ꯇꯧꯔꯛꯏ ꯆꯥꯛ ꯆꯥꯔꯝꯕ ꯖꯦꯀꯣꯕꯇꯨ ꯏꯃꯥꯔꯖꯦꯟꯁꯤ ꯑꯃ ꯂꯩꯔꯦ ꯈꯪꯕꯅ ꯍꯥꯊꯨ ꯂꯣꯏꯁꯤꯜꯂꯣ ꯀꯨꯝꯕꯁꯦ ꯑꯉꯥꯡꯁꯦ ꯔꯣꯖꯔꯅ ꯇꯥꯃꯣ ꯀꯩꯗꯧꯔꯒꯦ ꯖꯦꯀꯣꯕ ꯑꯗꯨꯒ ꯇꯥꯗꯈꯩ ꯄꯣꯠ ꯆꯩꯁꯤꯡꯗꯨ ꯁꯠ ꯍꯥꯞꯆꯤꯟꯈꯤ ꯑꯕꯦꯝ ꯇꯣꯟ ꯔꯣꯖꯔ
चलो मखादा कुमनबा तौरो जेकोबना पाखटपा अदुदा मखोय अहुमसु पाखटपै कीबोय कुंबा हौख्रे अतोपा मिय खरना यंबा किदोबो यावगे जेकोबना मफमसे सेफ ओइद्रे अंडरग्राउंड गे लेखमने नोइसु बंथगनो होय यंबा अदु हारमलगा जेकोबसु मसादे पीबा खुलाई सदोकलगा मखादा कुमथरई मखादा कुमथरकपा मतमददी ngambana nupi anido akiba fawrami Rojona nima nakan sambiduna tapna tapna kumtharai ABMgi makut yetu Jacobna tapai aduga Jacobna mangthaduna sasat kumthaki fana wangna karurabanina pakna hekta makhada yorukpa ngamlamde makhada lehoriba bodyguard nipandudagi makhoi ahum sukarakpa horami ngihaki matung makhoi pulap thengnarduna bodyguard amana Sir, Imphal dagi pau piyakpane mafam sida sir hoi chetkri thongbadagi pori hoi party na chingmi ki lal hobaga khushamnaduna attack chatharakadore hare Jacob na fore chona batausi panthara roisi angang sing yawbani na khuthoknaba pamde oi sir makhoi amuk pula makhayong na kumtharai wabana sulori tonga bemgadu adubu pakhatpoi kiboy warsuana makhayong na kumtharai ton sor thabet holaduna isaulang bahurai mafamse sati khangladi kidoboi lainoba sidore wabana Jacob na mi loi chane yaktune adu tamodi yeknaba yami nasana khangjadro hoi ibempo law chane batausi abemna Os, yari dabai. Roger na tanja sida isau lang matam laha. Sida ne journey chapada nupi ngang yaw basa yam disturb oi haise. Ton na ai badi. Roger na nupi nang ai saw lakanu ko nasok tu ubada isu takari bane. Ton fet hadu laga chakri. Abem na Roger ki lukhamda set tharami. Nangdi tanjamin jayam khangida Jacob na aikoi donse sauraga khinom torabane isona langaiba hutphena lawbaliba mosingangse loina bawa tori phurure hekta nungaite na phubidabane abem na as tamo halase Jacob na halase ne missioner ba bodyguard amana Sorry sir Jacob na fore dudi chona batawse bodyguard amana mu sir Roger se ekoi galak minarage Jacob mi hagwa khalkhali hoi noyama iga chaminarse phone sir Roger na kaino ay adum tammo galake Jacob na Roger makoi galak Jacob na harakpaduda Roger so pai leramde yaningda bodyguard mayam duga Roger di lakminare nupa amana Jacob ki mamangda tongduna makhoi mari lakminare asumna nong phadokoi bachetpa phau nungaiba phangjedraba angang singdu ningba kaiduna mayum maigi panglae mayum yorokpadadi pungsu thengjilae ton hana thimbiramlaga makhoi sholae Jacob ki phone da miss call lerambadu ubada call back tawjai Rasna Ibunga Jacob Sir phone chungja jatte kone jalaksu pairakte kaidobu yaurage Sorry sir exam loibagi angang singse urkhulda koibu purubane chingi lamnina network se yam nungaite gari thorokpada phone lakpusu tajahudre Rasna Oh fare Aikoi sanadubu exam nungai haibro Au sir adum nungai khai Ichada ngausinarasu mahidi pukning changbane imok sanadi kamdokhi Masu adum nungai khai Fare Sir kakagi hakchangbu Kredi fagale aikoi thorani adubu noi mamarani ki anabasidi kueroi chahi amani muk mangaire Paudu tablet Jacob sur sang na hondok jay Sir
ꯍꯟꯗꯛ ꯊꯥꯁꯤꯗ ꯊꯣꯔꯛꯀꯗ꯭ꯔꯥ? ꯑꯗꯨꯃꯥꯏꯅ ꯍꯥꯏꯅꯕꯅꯤ꯫ ꯑꯕꯦꯜꯁꯨ ꯁꯤꯗ ꯂꯩꯌꯦ꯫ ꯑꯣ, ꯐꯔꯦ ꯐꯔꯦ, ꯏꯆꯥꯅ ꯈꯔ ꯌꯦꯡꯁꯤꯟꯕꯤꯔꯝꯃꯣ꯫ ꯍꯣꯏ ꯁꯥꯔ, ꯑꯗꯨꯗꯤ ꯊꯝꯃꯒꯦꯀꯣ꯫ ꯐꯅꯤ ꯁꯥꯔ꯫ ꯐꯣꯟꯗꯨ ꯊꯝꯅꯈ꯭ꯔꯦ꯫ ꯖꯦꯀꯣꯕꯁꯨ ꯋꯥꯔꯕꯅꯤꯅ ꯆꯥꯛ ꯑꯃꯇ ꯆꯥꯗꯈꯩ ꯃꯍꯩ ꯄꯣꯊꯥꯅꯈ꯭ꯔꯦ꯫ ꯉꯥꯏꯍꯥꯛ ꯎꯏꯊꯕꯒ ꯐꯣꯟ ꯑꯃꯨꯛ ꯂꯥꯛꯄꯗꯨꯗ ꯎꯏꯔꯨꯝ ꯐꯣꯟꯗꯨ ꯌꯦꯡꯗꯈꯩ ꯄꯥꯏꯈꯠꯂꯤ꯫ ꯑꯂꯣ, ꯊꯣꯏꯕꯤꯅ? ꯅꯨꯄꯥꯅꯕꯨ ꯑꯗꯨ ꯄꯥꯡꯗꯕ? ꯈꯣꯟꯖꯦꯜꯗꯨ ꯇꯥꯕꯗ ꯖꯦꯀꯣꯕ ꯃꯃꯤꯠ ꯈꯪꯁꯤꯡ ꯁꯤꯡꯒꯠꯂꯛꯏ꯫ ꯊꯣꯏꯕꯤ, ꯑꯩꯈꯣꯏ ꯂꯥꯛꯀꯅꯤ ꯄꯥꯎ ꯇꯥꯕꯗꯒꯤ ꯀꯤꯗꯨꯅ ꯆꯦꯟꯈꯤꯕ ꯅꯠꯇ꯭ꯔꯣ? ꯅꯣꯏꯕꯨ ꯀꯔꯤ ꯑꯣꯏꯗꯅ ꯑꯩꯅ ꯀꯤꯗꯣꯏꯕ? ꯑꯉꯥꯡꯁꯤꯡ ꯌꯥꯎꯕꯒꯤ ꯑꯁꯣꯏ ꯑꯉꯥꯝ ꯌꯥꯎꯍꯟꯅꯤꯡꯗꯕꯒꯤ ꯍꯟꯕꯅꯦ, ꯅꯠꯇ꯭ꯔꯕꯗꯤ ꯅꯣꯏ ꯈꯪꯒꯗꯕꯅꯦ꯫ ꯃꯤꯁꯇꯔ ꯖꯦꯀꯣꯕ, ꯁꯣꯝꯁꯦ ꯁꯛ ꯐꯖꯩ, ꯅꯨꯄꯥꯗ ꯅꯨꯄꯥ ꯃꯥꯜꯂꯤ, ꯅꯊꯧꯅꯥ ꯂꯩ, ꯆꯨꯡ ꯄꯤꯔꯥꯟ ꯆꯥꯏ, ꯑꯋꯥꯠꯄ ꯑꯃꯠꯇ ꯂꯩꯇꯦ, ꯅꯨꯄꯤ ꯃꯌꯥꯝꯒꯤ ꯀ꯭ꯔꯁꯅꯤ꯫ ꯑꯗꯨꯕꯨ ꯑꯩꯒꯤꯗꯤ ꯌꯦꯛꯅꯕꯅꯦ, ꯄꯨꯟꯁꯤꯁꯤꯅ ꯅꯪꯕꯨ ꯃꯆꯦꯠ ꯑꯃ ꯐꯥꯎꯕ ꯅꯨꯡꯁꯤꯈꯤꯕ ꯂꯩꯇꯦ꯫ ꯅꯨꯄꯤ ꯑꯉꯥꯡꯒꯤ ꯀꯣꯛꯅ ꯂꯤꯡꯗꯅ ꯀꯌꯥꯝ ꯂꯤꯡꯗꯣꯏꯅꯣ ꯊꯣꯏꯕꯤ? ꯅꯪꯒꯤ ꯅꯒꯨꯟꯕꯨ ꯖꯦꯀꯣꯕꯅ ꯈꯪꯗꯦ ꯍꯥꯏꯕ꯭ꯔꯣ? ꯍꯣꯏꯅꯦ, ꯅꯪꯅ ꯅꯨꯡꯁꯤꯕꯤꯌꯨ ꯌꯥꯗ꯭ꯔꯕ ꯊꯝꯃꯣꯏ ꯑꯁꯦ ꯍꯧꯖꯤꯛꯇꯤ ꯅꯨꯡꯗꯒꯤ ꯍꯦꯟꯅ ꯀꯟꯈ꯭ꯔꯕꯅꯦ꯫ ꯑꯩꯕꯨ ꯑꯦꯔꯦꯁ ꯇꯧꯔꯕ ꯃꯇꯨꯡꯗ ꯅꯪꯅ ꯑꯃꯨꯛ ꯌꯥꯝ ꯂꯦꯝꯅ ꯊꯥꯗꯣꯛꯄꯤꯔꯛꯄꯒꯤ ꯊꯦꯡꯀ꯭ꯌꯨ ꯍꯥꯏꯖꯔꯤ꯫ ꯑꯩꯒꯤ ꯅꯨꯡꯁꯤꯕꯗ ꯄꯪꯊꯔꯨꯔꯕ ꯊꯝꯃꯣꯏ ꯑꯗꯨꯕꯨ ꯑꯩꯅ ꯀꯩꯝꯇ ꯈꯪꯂꯝꯃꯣꯏ ꯈꯟꯕ꯭ꯔꯥ? ꯍꯣꯏꯅꯦ, ꯅꯪꯕꯨ ꯅꯨꯡꯁꯤꯕꯩꯅꯦ ꯊꯥꯗꯣꯛꯄꯤꯔꯤꯗꯣ꯫ ꯅꯪꯅ ꯑꯩꯕꯨ ꯈꯨꯠꯂꯥꯏ ꯑꯣꯏꯅ ꯁꯤꯖꯤꯟꯅꯒꯦ ꯈꯜꯂꯕꯁꯨ ꯑꯩꯒꯤ ꯈꯨꯠꯂꯥꯏꯗꯤ ꯅꯪꯅꯦ ꯍꯥꯏꯕꯁꯦ ꯅꯁꯥꯅꯗꯤ ꯈꯪꯖꯔꯝꯃꯣꯏꯅꯦ, ꯅꯠꯇ꯭ꯔꯥ ꯄꯪꯕꯤ? ꯍꯟꯗꯛꯇꯤ ꯊꯣꯏꯕꯤꯗꯨ ꯁꯥꯎꯒꯠꯂꯛꯏ꯫ ꯅꯪꯅ ꯑꯩꯕꯨ ꯈꯨꯠꯂꯥꯏ ꯑꯣꯏꯅ ꯁꯤꯖꯤꯟꯅꯕ ꯀꯩꯗꯧꯅꯨꯡꯗ ꯉꯝꯃꯣꯏ, ꯃꯤꯁꯇꯔ ꯖꯦꯀꯣꯕ꯫ ꯑꯩꯅ ꯍꯥꯏꯕꯗꯤ ꯌꯥꯔꯛꯇꯕꯩꯅꯦ, ꯑꯩꯅ ꯀꯃꯥꯟꯗꯣ ꯑꯣꯏꯔꯒ ꯅꯄꯥ ꯆꯠꯂꯤꯗꯣ꯫ ꯀꯩꯁꯨ ꯈꯜꯂꯨꯔꯅꯨ, ꯅꯪꯁꯨ ꯅꯄꯥꯒꯤ ꯃꯅꯥꯛꯇ ꯁꯣꯏꯗꯅ ꯊꯥꯕꯤꯒꯅꯤ꯫ ꯊꯣꯏꯕꯤ ꯀꯟꯅ ꯂꯥꯎꯈꯠꯂꯛꯏ꯫ ꯖꯦꯀꯣꯕ, ꯅꯪ ꯍꯥꯠꯄ ꯉꯝꯗ꯭ꯔꯕꯁꯨ ꯅꯪꯒꯤ ꯏꯃꯨꯡ ꯃꯅꯨꯡ ꯇꯨꯝꯅ ꯍꯥꯠꯀꯅꯤ, ꯃꯁꯦ ꯑꯩꯒꯤ ꯋꯥꯁꯛꯅꯦ꯫ ꯖꯦꯀꯣꯕꯁꯨ ꯀꯔꯤꯃꯠꯇ ꯊꯋꯥ ꯁꯥꯗꯅ ꯃꯈꯥ ꯇꯥꯔꯛꯏ꯫ ꯅꯪꯒꯤ ꯋꯥꯁꯛꯇꯨ ꯐꯪꯗ꯭ꯔꯤꯉꯩꯗ ꯂꯃꯛꯈꯥꯡꯗ ꯑꯩꯅ ꯅꯪꯕꯨ ꯄꯠꯊꯗꯠꯀꯅꯤ꯫ ꯊꯣꯏꯕꯤ ꯑꯁꯥꯎꯕꯅ ꯐꯣꯟꯗꯨ ꯂꯥꯛꯇꯅ ꯂꯪꯈꯤ꯫ ꯃꯥꯅ ꯀꯔꯦꯝꯅꯔꯨꯕ ꯑꯗꯨꯗ ꯖꯦꯀꯣꯕꯅ ꯍꯦꯟꯖꯜꯂꯛꯄꯗꯨ ꯎꯕꯗ ꯃꯊ꯭ꯋꯥꯏꯗꯨ ꯄ꯭ꯔꯣꯛ ꯆꯥꯛꯑꯝꯃꯤ꯫ ꯀꯃꯥꯟꯗꯣꯒꯤ ꯋꯥꯍꯩ ꯋꯥꯇꯥ ꯍꯥꯏꯔꯦꯗꯅ ꯖꯦꯀꯣꯕꯁꯨ ꯈꯣꯟꯗꯥ ꯊꯤꯈ꯭ꯔꯕ, ꯃꯤ ꯎꯁꯤꯠꯇꯕ ꯀꯔꯦꯝ ꯀꯊꯥꯏꯅꯕꯩ ꯋꯥꯍꯩꯗꯤ ꯍꯩꯈ꯭ꯔꯕꯅꯤ꯫ ꯑꯗꯨꯕꯨ ꯍꯧꯖꯤꯛ ꯃꯍꯥꯛ ꯐꯣꯔꯁꯇ ꯂꯩꯇꯕꯒꯤ ꯒ꯭ꯌꯥꯟ ꯇꯥꯅ ꯂꯩꯔꯤꯕꯅꯤ꯫ ꯅꯨꯄꯥꯁꯤꯡꯅꯗꯤ ꯀꯃꯥꯟꯗꯣ ꯖꯦꯀꯣꯕ ꯊꯦꯡꯅꯅꯤ ꯈꯟꯕꯗ ꯂꯝꯇꯥ ꯊꯥꯡꯖꯒꯤ ꯁꯥꯔꯣꯏ ꯉꯥꯔꯣꯏ ꯑꯣꯏꯅ ꯑꯣꯛꯅꯖꯒꯦ ꯍꯥꯏꯅꯔꯝꯃꯤ꯫ ꯅꯨꯄꯤꯁꯤꯡꯅꯗꯤ ꯖꯦꯀꯣꯕꯄꯨ ꯎꯕꯗ ꯉꯥꯎꯅꯔꯝꯃꯤ꯫ ꯅꯨꯃꯤꯠꯇꯨ ꯍꯧꯈ꯭ꯔꯦ꯫ ꯅꯣꯡꯉꯥꯟꯕꯒ ꯃꯌꯨꯝꯗ ꯐꯣꯟ ꯇꯧꯔꯛꯏ꯫ ꯇꯣꯟꯅ, ꯇꯥꯃꯣ, ꯖꯦꯀꯣꯕꯅ ꯏꯃꯥꯝꯗꯨ ꯄꯥꯏꯍꯜꯂꯣ꯫ ꯍꯣꯏ ꯇꯥꯃꯣ꯫ ꯇꯣꯟꯅ ꯐꯣꯟꯗꯨ ꯁꯨꯅꯤꯇꯥꯗ ꯄꯤꯔꯝꯃꯤ꯫ ꯏꯃꯥ, ꯇꯥꯃꯣꯒꯤ ꯐꯣꯟ ꯂꯥꯛꯑꯦ꯫ ꯁꯨꯅꯤꯇꯥ ꯐꯣꯟꯗꯨ ꯂꯧꯔꯒ, ꯑꯆꯧꯕ, ꯏꯃꯥ, ꯑꯩ ꯍꯟꯗꯛꯁꯦ ꯇꯦꯟꯁꯟ ꯈꯔ ꯂꯩ꯫ ꯀꯩꯗꯧꯔꯒꯦ ꯏꯆꯥꯕꯣ? ꯑꯩꯈꯣꯏꯒꯤ ꯌꯦꯛꯅꯕꯗꯤ ꯂꯥꯜꯍꯧꯕꯅꯤꯗꯅ, ꯑꯗꯨꯅ ꯏꯃꯥ ꯍꯣꯏ ꯆꯦꯛꯁꯤꯟꯅ ꯂꯩꯅꯕ ꯐꯣꯟ ꯇꯧꯔꯛꯄꯅꯦ꯫ ꯍꯣꯏꯗ, ꯏꯆꯥꯁꯨ ꯗ꯭ꯌꯨꯇꯤ ꯇꯧꯖꯔꯤꯕꯅꯤ, ꯀꯩꯁꯨ ꯈꯜꯂꯨꯅꯨꯗ ꯏꯆꯥꯁꯤꯗꯤ꯫ ꯊꯣꯏꯕꯤꯗꯣ ꯅꯨꯄꯤ ꯄꯨꯂꯤꯁꯇ ꯐꯥꯎꯔꯕꯅꯦ꯫ ꯑꯩ ꯆꯤꯡꯗꯤ ꯆꯤꯡꯅꯕꯅꯦ, ꯑꯗꯨꯕꯨ ꯑꯩꯅ ꯊꯥꯗꯣꯛꯄꯤꯔꯒ ꯅꯨꯄꯤꯒꯤ ꯑꯥꯁ꯭ꯔꯝꯗ ꯊꯝꯕꯤꯔꯝꯕꯅꯦ꯫ ꯃꯇꯝ ꯈꯔ ꯂꯩꯔꯒ ꯊꯣꯏꯕꯤꯗꯣ ꯃꯐꯝꯗꯨꯗꯒꯤ ꯆꯠꯈ꯭ꯔꯦ ꯍꯥꯏꯔꯛꯏ꯫ ꯑꯗꯨꯒ ꯃꯥꯗꯤ ꯑꯩꯅ ꯆꯤꯡꯅꯔꯝꯃꯤꯕꯗꯣ ꯆꯨꯝꯂꯝꯃꯦ꯫ ꯍꯩꯃꯥ, ꯂꯥꯜꯍꯧꯕ ꯌꯥꯎꯈ꯭ꯔꯕꯣ? ꯌꯥꯎꯈꯤꯕ ꯅꯠꯇꯦ ꯏꯃꯥ, ꯌꯥꯎꯔꯒ ꯂꯥꯛꯂꯕ ꯅꯨꯄꯤꯅꯦ꯫ ꯃꯄꯥꯁꯨ ꯑꯩꯅ ꯍꯥꯠꯈꯤꯕꯅꯦ꯫ ꯏꯁ, ꯏꯃꯥꯒꯤ ꯑꯆꯧꯕ, ꯏꯆꯥꯅ ꯄꯥꯝꯖꯅ ꯇꯧꯔꯤꯕ ꯊꯕꯛꯇꯣ ꯏꯃꯥꯅꯗꯤ ꯄꯥꯝꯈꯤꯗꯕꯅꯤꯀꯣ꯫ ꯅꯪ ꯐꯣꯔꯁꯇ ꯂꯩꯕ ꯌꯥꯔꯔꯣꯏ꯫ ꯑꯁ, ꯏꯃꯥ, ꯑꯩꯕꯨ ꯃꯤꯒꯤ ꯕꯣꯗꯤꯒꯥꯔꯗ ꯑꯣꯏꯅ ꯑꯗꯨꯝ ꯂꯩꯔꯣ ꯍꯥꯏꯔꯣ? ꯏꯃꯥꯒꯤ ꯑꯆꯧꯕ, ꯑꯩꯈꯣꯏ ꯃꯤꯑꯣꯏꯕꯁꯦ ꯑꯁꯤꯕꯒꯤ ꯃꯆꯥꯛ ꯉꯥꯛꯇꯅꯤ, ꯀꯅꯥꯅꯁꯨ ꯑꯃꯣꯠ ꯑꯣꯏꯔꯣꯏ꯫ ꯑꯗꯨꯕꯨꯅꯦ, ꯃꯇꯥꯡ ꯃꯇꯝ ꯆꯥꯗꯅ ꯃꯤꯒꯤ ꯈꯨꯠꯇ ꯏꯆꯥꯒꯤ ꯊꯋꯥꯏ ꯃꯥꯡꯈꯤꯕꯗꯣ ꯏꯃꯥ ꯄꯥꯝꯗꯤꯌꯦ꯫ ꯁꯤꯗꯧ ꯄꯨꯟꯁꯤꯅꯦ, ꯍꯤꯡꯂꯤꯉꯩꯗ ꯏꯃꯥ ꯂꯩꯕꯥꯛꯀꯤꯗꯃꯛꯇ ꯀꯠꯊꯣꯛꯂꯝꯕꯗꯨꯅꯦ ꯑꯩꯅ ꯄꯥꯝꯃꯤꯕ꯫ ꯑꯐꯕ ꯑꯣꯔ ꯐꯠꯇꯕ ꯈꯔꯁꯨ ꯇꯧꯒꯗꯧꯅꯦ꯫ ꯑꯩꯅ ꯑꯃꯨꯛꯀ ꯍꯦꯟꯅ ꯄꯥꯝꯃꯤꯕꯗꯤ
ꯃꯤꯒꯤ ꯈꯣꯏꯗꯣꯛ ꯊꯤꯠꯄ ꯋꯥꯠ ꯀꯌꯥ ꯉꯥꯡꯂꯒ ꯈꯠꯅꯍꯧꯔꯒ ꯂꯥꯟ ꯁꯣꯛꯅꯕꯗꯨꯅꯦ ꯅꯨꯄꯤ ꯑꯃ ꯑꯩꯒꯤ ꯈꯨꯠꯇ ꯁꯤꯗꯧꯔꯕꯅꯦ ꯏꯃꯥ ꯀꯨꯏꯔꯔꯣꯏ ꯑꯣꯟꯊꯣꯛꯄꯅꯤꯗꯀꯣ ꯏꯃꯥꯒꯤ ꯑꯆꯧꯕ ꯅꯪꯒꯤ ꯑꯄꯥꯝꯕꯗꯪ ꯈꯟꯒꯅꯨ ꯑꯩꯈꯣꯏꯒꯤꯁꯨ ꯈꯔ ꯈꯜꯂꯨ ꯀꯩꯗꯧꯕꯒꯦ 이마 눅시비 나사시 키로이 양와리거 나수가 우닝드리 마보 마이다 앙하오부시디 히스 이마 탐마게 잭시나 레이거 호이 탐모 폰도 탐나크리 제콥 호글라가 마기 노마기 짐 사나바 슛 tauba fight punch tin bakotpi loina lore adu fau rogerdi hogalakti 제콥 마택다 가칼레이 통도 틸라가 로저나 다이 제콥 통도 항도레이 어글로다나 기도루니 타박 레이타바니나 tumba 암하니 제콥 녹페똥나 히스 능 파이트 해닝드로 나사파닝드로 노메이카 빠tam닝드로 와헤이도 타바데 로저 파이줍도 삿하이도레이 어이닝드로디 그이노 누파나 마샤파바 파이트 해바 쿠춤바 그이기 팜드네 제콥나 앙앙오이리다 또 로저나 어쉬 로저 아무 파이줍 징칸크리 한닥티 제콥나 파이줍도 징톡라가 능 한닥세 더와얌 누가이다바 말레 그이더라게 tammodayo 아이나 알아가 그이가 나도이노 tammo나 비비수 ngomoi nang naidoido aishu kangi aina biba ngamloidabai maramdi sarhoi medam hoina yaroidabaine adudi tammo tokro ai ngakta tumkhige Jacobna awgalose kanade gym sanokso aindigi fight ambige fight heraga ki kanaduino jugali oinaba yamandra aishu nomadi IPS roger kaina haina handuine oise aina salam potuine लो ब्रेकफास्ट आरोसे रोजरसु जेकोबना थेंबदुदा यारमी तसेंगना मा खंडक्सी मथोयamna नुंगाइजरमदे तोना याम काय हेना नक्सिनद्रिङेदा तोकनरसि हारुपदगी मतम पुंबदा मंगदुना लेरिबनी मयुम फंगे मतम पुंबदा नाइतुम लेरई अहानबा नुंसिजरुबा तोनसु कुइने लोइना निंगदबा सिना मरम ओइरगा नुंगाइफम खंगलमदे माबु सेनरिबा जेकोबना रोजगी अवाबा खंगलक्तुना नुंगसिना मनाव मगुम लोइनबा होरई मतम खरा हौख्रे यामलबा पुलिस बॉडीगार्ड कया एयरपोर्ट चतुना रासोइबु लौरे मियामना रासि अनाबा अमगी लायंगबा चटलिबनि खलमी अदुबु रासने पुक्चरिबा मचानुपा रोजरनदि मपा ममाना चटलिबदु कोइबा चटपनि खलमी कुइना उरुद्रबा मचा उबदा रानी यामना हराउजरमी इमागी बेमा आबेम ngakna is masamgase tenaga kaadana yam hainadi ima kaino fashion aduk tawriduba Jacobna fajadrose mama yam fajatome Rani maithungde nokjai ichabu kamdawrige Jacobna Nungari mama Roger tande mande kumtharai mayam langbudu uraga Lila lebra Ritana Imagisana Roger pairapna Napagisana Jacobna Os aina gahege Roger na Tama aine ima pabunga close oibase yamainade Jacobna अदु ओरगना नकुनने ममारानी बबारतनगा क्लोज ओरदना रजरना अस मखा फोयोरट्री अमुक ममाइदु लेरगा काखतख्रे जेकोबना अइकोय ममागा बबागादि रजर नोपेट ममाइदु लेथुरई अदुदि याये जेकोबना यानी